ꯀꯜꯂꯦ, ꯂꯪꯆꯥꯛ ꯆꯥꯛꯄ ꯅꯝꯕꯗꯒꯤ꯫ ꯊꯥꯏ꯫ ꯃꯣꯏꯊꯥꯞ ꯅꯥꯏꯕ ꯍꯅꯨꯕꯤꯗꯣ ꯃꯥꯜꯂꯦꯕ꯫ ꯍꯣꯏ, ꯃꯥꯜꯂꯕꯅꯤ꯫ ꯊꯥꯏꯅꯒꯤ ꯃꯣꯏꯊꯥꯞ ꯅꯥꯏꯕꯩ, ꯃꯣꯏꯊꯥꯞ ꯅꯥꯏꯔꯒ ꯏꯁꯩ ꯁꯛꯏꯗꯣ ꯎꯗ꯭ꯔꯣ? ꯍꯨꯔꯥꯟꯕ ꯆꯪꯕꯒꯤ꯫ ꯑꯩꯈꯣꯏ ꯍꯥꯟꯅ ꯀꯩꯅꯣ ꯇꯧꯔꯝꯃꯤ, ꯃꯣꯏꯊꯥꯞ ꯅꯥꯏꯔꯝꯃꯤ꯫ ꯑꯗꯨꯃꯥꯏꯅ? ꯍꯣꯏ, ꯇꯔꯦꯡꯗ꯫ ꯏꯃꯥ, ꯑꯗꯨꯗꯤ ꯌꯦꯡꯉꯨ, ꯍꯧꯖꯤꯛ ꯇꯧꯅꯗ꯭ꯔꯦ ꯅꯠꯇ꯭ꯔꯥ? ꯇꯧꯅꯗ꯭ꯔꯦ, ꯍꯧꯖꯤꯛ ꯂꯩꯇꯔꯦ꯫ ꯑꯁꯦꯡꯕꯩ ꯅꯨꯡꯁꯤꯌꯦꯕ ꯑꯗꯨꯏ ꯋꯥꯔꯤ꯫ ꯇꯥꯗ ꯅꯪ ꯈꯪꯅꯤꯡ ꯅꯤꯡꯁꯤꯡꯉꯛꯏ ꯅꯪ ꯑꯗꯨ ꯇꯔꯦꯡꯗ ꯆꯥꯛꯄ ꯆꯥꯝꯕꯗꯨꯒꯅꯦ꯫ ꯑꯩꯈꯣꯏ ꯌꯨꯝꯗ ꯂꯩꯗ, ꯂꯩꯁꯥꯔꯤꯉꯩꯗ ꯃꯤ ꯅꯥꯏꯕꯗ ꯎꯔꯛꯏꯗ꯫ ꯑꯣ, ꯑꯩꯈꯣꯏꯗꯤ ꯑꯗꯨꯒ ꯎꯗ꯭ꯔꯦꯗ, ꯋꯥꯔꯤꯗꯇꯅꯤꯗ ꯇꯥꯔꯤꯁꯦ, ꯀꯥꯔꯇꯨꯟꯗ ꯀꯔꯤꯗ꯫ ꯐꯖꯅ ꯃꯥꯜꯂꯦ ꯑꯗꯨꯏ ꯍꯅꯨꯕꯤꯗꯣ꯫ ꯍꯣꯏ꯫ ꯍꯅꯨꯕꯤꯁꯤꯅ ꯇꯧꯔ ꯇꯧꯔꯒ ꯃꯁꯛꯀꯗꯣ ꯐꯖꯅ ꯁꯣꯏꯅꯗ꯭ꯔꯦ ꯀꯔꯤꯝꯇ꯫ ꯊꯥꯡꯃꯩ ꯀꯣꯕꯤ ꯑꯃ ꯄꯨꯔ ꯈꯤꯜꯂꯁꯤꯔ ꯈꯪꯗꯦ꯫ ꯈꯤꯜꯂꯣ, ꯈꯤꯜꯂꯣ꯫ ꯋꯥꯔꯤ ꯁꯥꯟꯅ ꯁꯥꯟꯅꯅ ꯃꯥꯟꯕ꯭ꯔꯥ ꯌꯦꯡꯒꯦ, ꯑꯇꯩꯒ ꯃꯥꯟꯅ꯫ ꯑꯩꯈꯣꯏ ꯏꯕꯣꯛ ꯂꯩꯔꯤꯉꯩꯗ, ꯑꯩꯈꯣꯏ ꯏꯕꯣꯛ ꯌꯥꯝ ꯅꯥꯏꯔꯝꯃꯤ꯫ ꯑꯣ꯫ ꯏꯕꯣꯛ ꯀꯔꯤꯅꯣ ꯁꯤꯈꯔꯦ, ꯃꯥꯗꯨ ꯄꯨꯔꯅꯤꯅ꯫ ꯑꯗꯨꯃꯥꯏꯅ ꯃꯣꯏꯊꯥꯞ ꯅꯥꯏꯔꯤꯗꯣ ꯅꯨꯡꯉꯥꯏꯕ꯭ꯔꯥ? ꯑꯩꯈꯣꯏꯗꯤ ꯈꯪꯍꯧꯗ꯭ꯔꯦ, ꯑꯩꯈꯣꯏꯅ ꯀꯩꯅꯣ ꯇꯧꯔꯛꯄ, ꯒ꯭ꯌꯥꯟ ꯇꯥꯔꯛꯄ ꯑꯗꯨꯒꯨꯝꯕꯒ ꯎꯔꯛꯇꯦꯗ꯫ ꯌꯥꯡ ꯌꯥꯡ ꯇꯧꯏ꯫ ꯑꯩꯈꯣꯏ ꯑꯗꯨꯒ ꯌꯦꯡꯕꯗ, ꯌꯦꯡꯕ ꯅꯨꯡꯉꯥꯏ ꯃꯣꯏ ꯇꯧꯔꯤꯗꯣ꯫ ꯑꯣ꯫ ꯑꯗꯨꯒꯤ ꯂꯪꯗꯨꯅ ꯀꯥꯁꯃꯤꯅꯥ ꯁꯥꯔꯤ꯫ ꯀꯁꯃꯤꯅꯥ? ꯀꯁꯃꯤꯅꯥ ꯍꯥꯏꯁꯦ ꯀꯔꯤ, ꯐꯅꯦꯛꯔꯣ, ꯐꯤꯔꯣ? ꯅꯠꯇꯦ, ꯃꯣꯏꯒꯤ ꯐꯤ ꯂꯩ ꯊꯣꯛꯄꯤꯗꯣ꯫ ꯃꯣꯏ ꯅꯥꯏꯔꯒ꯫ ꯑꯣ꯫ ꯌꯥꯝ ꯅꯨꯡꯁꯤꯌꯦꯕ ꯅꯪ ꯏꯁꯣꯟ ꯁꯣꯟꯉꯩ ꯑꯗꯨ ꯑꯇꯥꯗ ꯈꯪꯅꯤꯡ ꯅꯤꯡꯁꯤꯡꯉꯛꯄꯩ ꯋꯥꯅꯤꯗ꯫ ꯍꯧꯖꯤꯛꯇꯤ ꯑꯗꯨꯒꯨꯝꯕꯒꯁꯦ ꯑꯉꯥꯡꯁꯤꯡꯗ ꯋꯥꯔꯤ ꯂꯤꯕꯤꯒ ꯆꯠꯅꯗ꯭ꯔꯦ꯫ ꯆꯠꯅꯗ꯭ꯔꯦ ꯍꯧꯖꯤꯛꯇꯤ꯫ ꯍꯧꯖꯤꯛꯇꯤ ꯐꯣꯟ ꯑꯃꯃꯝ ꯄꯥꯏꯁꯜꯂꯒ ꯇꯤꯚꯤ ꯌꯦꯡꯕ, ꯐꯣꯟꯗ ꯒꯦꯝ ꯁꯥꯟꯅꯕ, ꯋꯥꯔꯤ ꯂꯤꯕꯒꯁꯦ ꯈꯪꯗ꯭ꯔꯃꯤ꯫ ꯃꯤꯗꯤ ꯀꯅꯥꯁꯨ ꯀꯅꯥ ꯂꯥꯛꯏ? ꯋꯥꯔꯤ ꯂꯤꯅꯗ꯭ꯔꯦ ꯅꯠꯇ꯭ꯔꯥ? ꯋꯥꯔꯤ ꯐꯥꯎ ꯂꯤꯅꯗꯦ꯫ ꯐꯖꯩꯗ ꯃꯆꯨꯁꯦ꯫ ꯉꯁꯥꯏ ꯉꯥ ꯄꯨꯕꯗꯣ ꯏꯅꯝꯃꯅ ꯊꯣꯡꯉꯦ꯫ ꯊꯦꯡꯉꯦ ꯑꯗꯨꯅ ꯃꯥ ꯉꯥꯏꯕꯗ꯫ ꯆꯥꯛ ꯊꯦꯡꯉꯦ꯫ ꯉꯥꯗꯣ ꯄꯨꯔ ꯃꯥꯅ ꯊꯣꯡꯉꯦ꯫ ꯑꯩꯗꯤ ꯃꯥꯉꯣꯟꯗ ꯊꯣꯡꯉꯨꯁꯨ ꯍꯥꯏꯗꯦ, ꯃꯥ ꯊꯣꯡ ꯂꯩꯔꯝꯃꯦ꯫ ꯑꯩ ꯏꯅꯨꯡꯉꯥꯏꯕꯤ ꯆꯠꯂꯤꯉꯩꯗ ꯉꯥ ꯊꯣꯡ ꯂꯩꯔꯝꯃꯤ꯫ ꯑꯩꯅ ꯃꯥ ꯆꯥꯖꯁꯅꯨ ꯍꯥꯏ ꯄꯣꯔꯛꯑ ꯃꯥꯅ ꯉꯥ ꯊꯣꯡ ꯂꯩꯔꯝꯃꯤꯕ꯫ ꯑꯩꯗꯤ ꯈꯪꯗꯦ꯫ ꯀꯩꯅꯣ ꯆꯥꯛ ꯊꯦꯡꯉꯤꯅꯦ ꯈꯜꯂꯒ꯫ ꯉꯥ ꯊꯣꯡ ꯂꯩꯔꯝꯃꯤ ꯃꯥꯗꯤ꯫ ꯊꯥꯗꯣ ꯀꯥꯏ ꯆꯠꯈ꯭ꯔꯦ? ꯑꯣ꯫ ꯀꯩ ꯏꯟꯖꯥꯡ ꯆꯥꯏ? ꯍꯋꯥꯏ꯫ ꯍꯋꯥꯏ, ꯑꯥꯂꯨ ꯊꯣꯡꯉꯤ꯫ ꯑꯩ ꯍꯥꯏꯗꯤ ꯅꯪꯗꯤ ꯍꯋꯥꯏꯗ ꯆꯥꯒꯟꯕꯅꯤꯅ ꯍꯋꯥꯏ ꯍꯥꯏ꯫ ꯍꯋꯥꯏ ꯊꯣꯡꯒꯦ ꯉꯁꯤ꯫ ꯑꯥꯂꯨ ꯑꯅꯧꯕꯗꯨꯒ ꯁꯣꯛ ꯇꯧꯔꯤꯅꯤ꯫ ꯕꯖꯥꯔꯗꯩ ꯂꯩꯌꯦ꯫ ꯑꯥꯂꯨ ꯑꯅꯧꯕ ꯃꯌꯥꯝ ꯊꯣꯛꯑꯃꯤꯗ ꯍꯧꯖꯤꯛ꯫ ꯊꯣꯛꯑꯦ꯫ ꯑꯥꯂꯨ ꯑꯅꯧꯕꯁꯨ ꯇꯥꯡꯕꯅ ꯂꯣꯏꯔꯦ꯫ ꯇꯥꯡꯕꯅ ꯂꯣꯏꯔꯦ꯫ ꯀꯦꯖꯤꯗ ꯀꯌꯥ ꯄꯤꯒꯦ ꯁꯤꯒ? ꯑꯩ ꯀꯦꯖꯤ ꯃꯈꯥꯏ 70ꯒ ꯄꯨꯔꯛꯏ꯫ ꯍꯥꯏꯌꯦꯕ꯫ ꯑꯣ, ꯃꯥꯟꯅꯩꯅꯦ ꯑꯗꯨꯏꯗꯤ꯫ ꯃꯣꯜꯂꯨ ꯕꯖꯥꯔꯗꯁꯨ ꯄꯤ꯫ 70 ꯍꯥꯏꯅ ꯑꯩꯈꯣꯏ ꯑꯩꯗ 55ꯒ ꯄꯤꯔꯤꯅꯤꯅꯦ꯫ ꯅꯍꯥꯟ 70 ꯄꯤꯕꯗ ꯔꯥꯙꯤꯀꯦꯅ ꯄꯨꯂꯤꯁꯁꯦ ꯃꯣꯕꯥꯏꯜ ꯀꯣꯔꯠ ꯇꯥꯝꯅꯦꯅ ꯍꯥꯏ꯫ ꯀꯤꯔꯝꯃꯅꯤꯅꯦ ꯑꯗꯨꯏꯗꯤ꯫ ꯇꯥꯡꯃꯟꯕꯗꯨ ꯃꯥꯅ ꯁꯥꯎꯅ꯫ ꯅꯍꯥꯟꯗꯤ ꯂꯣꯏꯁꯟꯈ꯭ꯔꯣ, ꯉꯁꯤꯒꯤ ꯋꯥꯔꯝꯃꯅꯤ꯫ ꯀꯌꯥꯝ ꯆꯥꯒꯦ? ꯃꯥ ꯑꯌꯨꯛꯇꯩ ꯆꯥꯈꯠꯂꯛꯏ꯫ ꯏꯃꯥꯏ ꯄꯦꯝꯃ, ꯑꯗꯨꯗꯤ ꯐꯅꯌꯥꯝ ꯆꯥꯔꯝꯃꯅꯤꯅꯦ꯫ ꯀꯦꯖꯤ ꯀꯌꯥꯅꯣ ꯆꯥꯛꯇꯣꯏꯗꯣ, ꯊꯔꯥꯅꯤ? 2.5 ꯀꯦꯖꯤꯅꯤ꯫ ꯑꯣ꯫ ꯀꯦꯖꯤ 2.5, ꯑꯗꯨꯗꯤ ꯌꯥꯝꯗ꯭ꯔꯦꯗ꯫ 2.5 ꯀꯦꯖꯤꯒ 500 ꯇꯀꯥꯅꯤ, ꯍꯅꯨꯕꯤ꯫ ꯏꯁ! ꯐꯅꯌꯥꯝ ꯄꯩꯁꯥ ꯇꯥꯜꯂꯦ꯫ ꯑꯁꯤ ꯂꯣꯏꯔꯒꯗꯤ ꯀꯅꯥꯒꯤ ꯆꯥꯛꯇꯣꯏꯕ, ꯀꯅꯥ ꯑꯇꯩ ꯂꯩꯔꯒ? ꯂꯪ ꯇꯠꯂꯒ ꯁꯝꯕ ꯋꯥꯔꯝꯒꯅꯤꯕꯣ, ꯎꯗ꯭ꯔꯗꯤ꯫ ꯋꯥꯗꯦ꯫ ꯀꯨꯞꯄꯤꯅꯦ ꯂꯪꯗꯣ꯫ ꯑꯀꯨꯞꯄꯤꯗꯨꯔꯥ ꯈꯪꯗꯦꯅꯦ꯫ ꯑꯀꯨꯞꯄꯤꯅꯦ꯫ ꯑꯀꯨꯞꯄꯤ ꯐꯤꯗꯨꯞ ꯁꯥꯕꯩ ꯂꯪ꯫ ꯐꯤꯗꯨꯞꯅꯤꯅꯦ꯫ ꯕꯦꯕꯤꯒꯤ ꯁꯥꯕꯩꯅꯦ꯫ ꯃꯥ ꯐꯤ ꯑꯃ ꯁꯥ ꯂꯩꯔꯦ ꯃꯥ, ꯐꯤꯗꯨꯞꯀꯤ꯫ ꯑꯩꯈꯣꯏ ꯕꯦꯕꯤ ꯐꯤ ꯁꯥꯕꯩ ꯊꯧꯅꯥ ꯂꯩꯖꯩ ꯃꯌꯥꯝ ꯐꯖꯅ꯫ ꯑꯩ ꯀꯠꯊꯠꯂꯨ, ꯇꯦꯜꯍꯜꯂꯨ꯫ ꯇꯦꯜꯍꯜꯂꯦ꯫ ꯀꯤꯁꯤꯗꯨꯅ ꯍꯣꯔꯦꯟ ꯊꯥꯗꯠꯇꯣꯏ ꯃꯤ ꯂꯪ ꯑꯃ꯫ ꯍꯥꯎꯅꯤ꯫ ꯆꯥ ꯊꯛꯑꯅ ꯃꯥ ꯄꯣꯊꯥꯔꯣ꯫ ꯊꯛꯑꯣ, ꯊꯛꯑꯣ, ꯆꯥꯒ꯫ ꯄꯨꯊꯣꯛꯄꯨꯔꯗꯤ ꯂꯥꯛꯏ, ꯆꯥꯒ꯫ ꯐꯖꯅ ꯂꯣꯟꯅ ꯇꯟꯒ ꯌꯧꯅ ꯄꯤꯖꯔꯦ꯫ ꯆꯥꯛ ꯇꯣꯛ ꯂꯣꯏꯕꯒꯅꯤ ꯂꯥꯛꯏꯁꯦ꯫ ꯆꯥꯛ ꯊꯦꯡꯉꯦ, ꯄꯨꯡ 2 ꯇꯥꯗꯣꯔꯦ ꯑꯩꯈꯣꯏ ꯆꯥꯛ ꯆꯥꯏꯗꯣ꯫ 1ꯇꯥ 42꯫ ꯆꯥꯛ ꯆꯥꯕ ꯃꯇꯝꯗ꯫ ꯍꯌꯦꯡꯁꯨ ꯂꯥꯛꯇꯣꯏꯕꯣ? ꯍꯌꯦꯡꯁꯨ ꯂꯥꯛꯇꯣꯏꯅꯤ꯫ ꯂꯣꯇꯥꯔꯤ ꯄꯩꯁꯥ ꯄꯤꯗ꯭ꯔꯤꯗ, ꯍꯌꯦꯡ ꯂꯥꯛꯄꯗ ꯄꯤꯔꯒꯦ꯫ ꯇꯥꯡ 30ꯗꯅꯤꯅ꯫ ꯋꯥꯠꯂꯤꯅꯦ꯫ ꯍꯌꯦꯡ ꯂꯥꯛꯄꯗ ꯄꯤꯔꯒꯦ꯫ ꯁ꯭ꯀꯨꯜ ꯀꯥꯗ꯭ꯔꯕꯅꯤꯅ ꯀꯩꯅꯣ ꯇꯧꯗ꯭ꯔꯦꯕ꯫ ꯄꯩꯁꯥ ꯄꯤꯊꯣꯛꯄꯤꯒꯦ꯫ ꯍꯥꯟꯅꯗꯤ ꯁ꯭ꯀꯨꯜ ꯀꯥꯔꯗꯤ ꯄꯩꯁꯥ ꯇꯧꯔꯝꯃꯤ꯫ ꯍꯌꯦꯡ ꯂꯥꯛꯀꯅꯤ꯫ ꯁꯤ ꯆꯥꯛ ꯃꯦꯠꯄ ꯂꯣꯏꯔ ꯆꯥꯛꯏ ꯅꯠꯇ꯭ꯔꯣ? ꯆꯥꯛ ꯃꯦꯠꯄ ꯂꯣꯏꯔꯒ꯫ ꯀꯪꯍꯜꯂꯒꯅꯦ꯫ ꯑꯣ꯫ ꯑꯩ ꯁꯨꯃꯥꯏꯅ ꯂꯪꯆꯥꯛ ꯆꯥꯛꯑꯒꯅꯦ, ꯂꯪꯁꯦ ꯄꯥꯏꯔꯒ ꯆꯥꯛꯏꯁꯦ ꯉꯝꯗꯦ꯫ ꯈꯨꯠ ꯂꯦꯟꯒꯗ ꯃꯥꯜꯂꯤꯕꯣ꯫ ꯂꯦꯜꯂꯦꯕ꯫ ꯑꯗꯨꯅꯦ ꯑꯩꯅ ꯑꯩꯁꯨ ꯁꯣꯛꯀꯅꯦꯕ꯫ ꯑꯗꯣ ꯃꯣꯏꯗꯤ ꯀꯩꯁꯨ ꯇꯧꯗꯦ ꯍꯥꯏ꯫ ꯑꯩꯅ ꯉꯛꯏꯃꯤ꯫ ꯑꯩꯗꯤꯅꯦ, ꯑꯩ ꯆꯥꯗꯤꯅꯦ, ꯑꯩꯈꯣꯏꯒꯤ ꯐꯤ ꯑꯃ ꯈꯔ ꯄꯥꯏꯔꯒꯅꯦ, ꯐꯤꯗꯨꯅ ꯇꯧꯔꯒ ꯑꯗꯨꯝ ꯆꯥꯛꯑꯦꯕ꯫ ꯂꯥꯛꯇꯦ꯫ ꯉꯛꯇ꯭ꯔꯦ ꯑꯩꯅꯦ, ꯌꯦꯡꯉꯨꯅꯦ꯫ ꯑꯗꯨ ꯗꯥꯏꯔꯦꯛ ꯈꯨꯠꯇ ꯍꯦꯛ ꯄꯥꯏꯁꯟꯅ ꯆꯥꯛꯎꯕꯗꯅꯦ, ꯑꯁꯤ ꯂꯣꯏꯅꯅꯦ ꯏꯊꯣꯛꯇꯣꯏꯅꯤ꯫ ꯏꯊꯣꯛꯇꯣꯔꯤꯕ꯫ ꯑꯗ ꯃꯤꯉꯣꯟꯗꯒ ꯍꯥꯏꯔꯒ ꯃꯤꯅ ꯌꯥꯝꯅ ꯀꯦꯕ ꯌꯥꯗꯦ, ꯂꯪꯗꯨꯅꯅꯦ ꯊꯥꯗꯠꯂꯤ ꯈꯨꯠꯁꯦ꯫